ꯑꯍꯥꯟꯕꯗ ꯁꯣꯁꯤꯌꯦꯜ ꯃꯤꯗꯤꯌꯥꯗ ꯊꯥꯒꯠꯂꯛꯄ ꯄꯣꯁ ꯑꯃꯇ ꯍꯥꯟꯅ ꯃꯌꯥꯝꯗ ꯊꯝꯖꯒꯦ꯫ SI Jitendra ꯉꯁꯤ ꯀꯣꯔꯠꯇ ꯄꯨꯊꯣꯛꯑꯦ ꯍꯥꯏꯕꯒꯤ ꯁꯛꯇꯝ ꯑꯃ ꯃꯌꯥꯝꯗ ꯊꯝꯖꯒꯦ꯫ ꯑꯇꯣꯞꯄ ꯄꯥꯎ ꯑꯃꯅ, ꯑꯣꯔꯒꯥꯅꯤꯛꯀꯤ ꯄꯣꯠꯊꯣꯛ ꯄꯨꯊꯣꯛꯄ ꯂꯧꯃꯤ 25,000ꯗ ꯆꯤꯐ ꯃꯤꯅꯤꯁꯇꯔꯅ ꯂꯨꯄꯥ ꯀ꯭ꯔꯣꯔ 28.125 ꯌꯦꯟꯊꯣꯛꯈ꯭ꯔꯦ꯫ ꯚꯤꯂꯦꯖ ꯆꯤꯐ ꯑꯣꯏꯒꯦꯔꯥ, MLA, minister, ꯃꯍꯩꯔꯣꯏ ꯂꯨꯞ ꯑꯣꯏꯒꯦꯔꯥ, ꯎꯃꯪ ꯀꯣꯛꯊꯣꯛꯂꯒ ꯄꯣꯄꯤ ꯊꯥꯕꯗ ꯆꯦꯟꯅꯕꯁꯤꯡ ꯆꯍꯤ 2 ꯖꯦꯜꯗ ꯊꯝꯒꯅꯤ, ꯆꯤꯐ ꯃꯤꯅꯤꯁꯇꯔ꯫ ꯑꯣꯔꯒꯥꯅꯤꯛꯀꯤ ꯄꯣꯠꯊꯣꯛ ꯄꯨꯊꯣꯛꯄ ꯂꯧꯃꯤ 25,000ꯗ ꯉꯁꯤ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯃꯈꯣꯏꯕꯨ ꯄꯨꯛꯅꯤꯡ ꯊꯧꯒꯠꯄ ꯑꯣꯏꯅ ꯂꯨꯄꯥ ꯀ꯭ꯔꯣꯔ 28.125ꯒꯤ ꯁꯦꯟꯐꯝ ꯌꯦꯟꯊꯣꯛꯈ꯭ꯔꯦ꯫ ꯆꯤꯐ ꯃꯤꯅꯤꯁꯇꯔ ꯁꯦꯀ꯭ꯔꯦꯇꯔꯤꯌꯦꯠ ꯀꯝꯄ꯭ꯂꯦꯛꯁꯇ ꯄꯥꯡꯊꯣꯛꯄ ꯊꯧꯔꯝ ꯑꯗꯨꯗ ꯆꯤꯐ ꯃꯤꯅꯤꯁꯇꯔꯅ ꯍꯥꯏ, ꯍꯣꯔꯇꯤꯀꯜꯆꯔ ꯐꯥꯔꯃꯔꯁ 18,000, ꯑꯦꯒ꯭ꯔꯤꯀꯜꯆꯔꯒꯤ 7,000, ꯑꯄꯨꯟꯅ ꯂꯧꯃꯤ 25,000ꯁꯤꯗ ꯄꯨꯟꯅ ꯀ꯭ꯔꯣꯔ 28.125, ꯀ꯭ꯔꯣꯔ 25 ꯂꯥꯈ 12 ꯂꯤꯁꯤꯡ 50 ꯗꯥꯏꯔꯦꯛ ꯕꯦꯅꯤꯐꯤꯠ ꯇ꯭ꯔꯥꯟꯁꯐꯔ, DBTꯒꯤ ꯃꯈꯥꯗ ꯌꯦꯟꯊꯣꯛꯈꯤꯕꯅꯤ꯫ ꯃꯃꯥꯡꯗ ꯁꯤꯒꯨꯝꯕ ꯊꯕꯛ ꯑꯃ ꯐꯪꯅꯕ ꯍꯣꯠꯅꯕꯗ ꯂꯩꯉꯥꯛꯀꯤ ꯆꯦ ꯆꯥꯡ ꯆꯠꯅꯕꯗ ꯁꯦꯜ ꯆꯥꯕ ꯑꯃꯗꯤ ꯇꯥꯟꯅꯕꯗ ꯑꯋꯥꯕ ꯂꯩꯔꯝꯕ ꯑꯗꯨ ꯗꯥꯏꯔꯦꯛ ꯕꯦꯅꯤꯐꯤꯠ ꯇ꯭ꯔꯥꯟꯁꯐꯔ, DBT ꯑꯁꯤꯒꯤ ꯃꯈꯥꯗ ꯄꯤꯔꯕꯅꯤꯅ ꯀꯔꯞꯁꯟ ꯂꯩꯇꯕ ꯑꯣꯏꯔꯒꯅꯤ꯫ ꯂꯣꯏꯅꯅ ꯂꯧꯃꯤꯁꯤꯡꯅ ꯑꯣꯔꯒꯥꯅꯤꯛꯇ ꯃꯥꯏ ꯑꯣꯟꯁꯤꯜꯂꯛꯄ ꯑꯁꯤ ꯊꯥꯒꯠꯂꯤ꯫ ꯆꯤꯐ ꯃꯤꯅꯤꯁꯇꯔꯅ ꯍꯥꯏ, ꯁ꯭ꯇꯦꯠ ꯑꯁꯤꯒꯤ ꯑꯣꯏꯅ ꯂꯥꯛꯂꯤꯕ ꯆꯍꯤ 5 ꯑꯁꯤꯗ ꯆꯥꯅ ꯊꯛꯅꯕ ꯄꯨꯝꯅꯃꯛ ꯑꯣꯔꯒꯥꯅꯤꯛ ꯑꯣꯏꯍꯟꯅꯕ ꯍꯣꯠꯅꯁꯤ꯫ ꯃꯤ ꯑꯃꯅ ꯑꯅꯥ ꯑꯌꯦꯛ ꯌꯥꯎꯕꯗꯨꯒꯤ ꯃꯔꯝꯗ ꯆꯥꯔꯤꯕ ꯆꯤꯟꯖꯥꯛꯇ ꯀꯦꯃꯤꯀꯦꯜꯁ, ꯐꯔꯇꯤꯂꯥꯏꯖꯔ ꯃꯌꯥꯝ ꯑꯃ ꯆꯥꯁꯤꯟꯕꯗꯒꯤꯅꯤ꯫ ꯃꯁꯤ ꯑꯣꯔꯒꯥꯅꯤꯛꯀꯤ ꯄꯣꯠꯊꯣꯛ ꯑꯁꯤꯅ ꯀꯟꯕ ꯉꯝꯂꯒꯅꯤ꯫ ꯄꯨꯊꯣꯛꯂꯤꯕ ꯑꯣꯔꯒꯥꯅꯤꯛꯀꯤ ꯄꯣꯠꯊꯣꯛꯁꯤꯡ ꯑꯁꯤ ꯀ꯭ꯋꯥꯟꯇꯤꯇꯤ ꯍꯦꯟꯒꯠꯍꯟꯁꯤ ꯍꯥꯏꯅꯁꯨ ꯄꯥꯎꯁꯤꯅ ꯐꯣꯡꯗꯣꯛꯈꯤ꯫ ꯑꯇꯣꯞꯄ ꯄꯥꯎ ꯑꯃꯗꯅ, ꯀꯅꯤꯒ ꯀꯣꯟꯅꯅ ꯐꯥꯈꯤꯕ ꯅꯨꯄꯤ ꯑꯅꯤ ꯀꯣꯔꯠꯅ ꯆꯍꯤ 14 ꯖꯦꯜꯗ ꯂꯩꯅꯕ ꯊꯥꯗꯣꯛꯄꯤꯈꯤꯕꯒ ꯂꯣꯏꯅꯅ ꯂꯨꯄꯥ ꯂꯥꯈ 1ꯁꯨ ꯐꯥꯏꯟ ꯊꯤꯍꯟꯒꯗꯧꯔꯤ꯫ ꯍꯧꯈꯤꯕ ꯑꯦꯄ꯭ꯔꯤꯜꯒꯤ ꯆꯩꯆꯠ 28ꯅ ꯀꯅꯤ ꯀꯦꯖꯤ 13ꯒ ꯀꯣꯟꯅꯅ ꯐꯥꯈꯤꯕ ꯅꯨꯄꯤ ꯑꯅꯤ ꯉꯁꯤ ꯁ꯭ꯄꯦꯁꯦꯜ ꯖꯖ NDNPH ꯕꯤꯁꯅꯨꯄꯨꯔꯅ ꯆꯍꯤ 14 ꯖꯦꯜꯗ ꯂꯩꯗꯨꯅ ꯑꯀꯟꯕ ꯊꯕꯛ ꯁꯨꯍꯟꯅꯅꯕ ꯊꯥꯗꯣꯛꯄꯤꯈꯤꯕꯒ ꯂꯣꯏꯅꯅ ꯂꯨꯄꯥ ꯂꯥꯈ 1ꯁꯨ ꯐꯥꯏꯟ ꯊꯤꯍꯟꯅꯅꯕ ꯈꯪꯍꯟꯈ꯭ꯔꯦ꯫ ꯑꯃꯁꯨꯡ ꯊꯥꯗꯣꯛꯄꯤꯈ꯭ꯔꯕ ꯅꯨꯄꯤ ꯑꯅꯤ ꯑꯗꯨꯗꯤ ꯀꯥꯡꯄꯣꯛꯄꯤ ꯗꯤꯁꯇ꯭ꯔꯤꯛꯀꯤ ꯁꯄꯔꯃꯦꯅꯥ ꯄꯨꯂꯤꯁ ꯁ꯭ꯇꯦꯁꯟꯒꯤ ꯃꯅꯨꯡ ꯆꯟꯕ ꯄꯥꯡꯒꯣꯜ ꯚꯤꯂꯦꯖꯇꯒꯤ ꯀꯤꯀꯤꯝ ꯍꯥꯎꯀꯤꯞ ꯃꯄꯨꯔꯣꯏꯕ ꯍꯦꯂꯔꯤ ꯍꯥꯎꯀꯤꯞ ꯑꯃꯁꯨꯡ ꯚꯤꯂꯦꯖ ꯑꯁꯤꯃꯛꯇꯗꯒꯤ ꯍꯦꯄꯥ ꯋꯥꯏꯐꯩ ꯃꯄꯨꯔꯣꯏꯕ ꯍꯦꯟꯊꯪ ꯋꯥꯏꯐꯩꯅꯤ꯫ ꯃꯈꯣꯏꯗ ꯐꯥꯏꯟ ꯑꯣꯏꯅ ꯊꯤꯍꯟꯒꯗꯧꯔꯤꯕ ꯂꯨꯄꯥ ꯂꯥꯈ 1 ꯑꯗꯨꯁꯨ ꯆꯍꯤ 5ꯒꯤ ꯃꯅꯨꯡꯗ ꯊꯤꯗꯕ ꯇꯥꯔꯕꯗꯤ ꯊꯥ 6 ꯑꯃꯁꯨ ꯐꯥꯗꯣꯛꯀꯤ ꯃꯇꯝ ꯁꯥꯡꯗꯣꯛꯀꯗꯧꯔꯤ꯫ ꯁ꯭ꯄꯦꯁꯦꯜ ꯖꯖ NDNPS Bishnupur ꯀꯣꯔꯠꯀꯤ ꯖꯖ W Donal ꯃꯤꯇꯩꯅ ꯆꯍꯤ 14 ꯖꯦꯜꯗ ꯂꯩꯗꯨꯅ ꯑꯀꯟꯕ ꯊꯕꯛ ꯁꯨꯍꯟꯅꯅꯕ ꯐꯥꯗꯣꯛ ꯄꯤꯕꯅꯤ꯫ ꯍꯥꯏꯔꯤꯕ ꯃꯤꯑꯣꯏ ꯑꯅꯤ ꯑꯁꯤ ꯃꯃꯥꯡ ꯊꯥꯒꯤ ꯆꯩꯆꯠ 28ꯗ ꯀꯣꯔꯠ ꯑꯁꯤꯅ NDNPS ꯑꯦꯛ 1985ꯀꯤ ꯃꯈꯥꯗ ꯃꯔꯥꯜ ꯂꯩꯔꯦ ꯍꯥꯏꯅ ꯂꯥꯎꯊꯣꯛꯄꯒ ꯂꯣꯏꯅꯅ ꯉꯁꯤ ꯐꯥꯗꯣꯛ ꯂꯥꯎꯊꯣꯛꯄꯒꯤ ꯃꯇꯝ ꯂꯦꯞꯈꯤꯕꯅꯤ꯫ ꯃꯤꯑꯣꯏ ꯑꯅꯤ ꯑꯁꯤ ꯇ꯭ꯔꯥꯌꯦꯜ ꯃꯇꯝꯗ ꯖꯦꯜꯗ ꯂꯩꯈꯤꯗꯕ ꯃꯇꯝ ꯑꯗꯨ ꯐꯥꯗꯣꯛꯀꯤ ꯃꯇꯝ ꯑꯁꯤꯗꯒꯤ ꯀꯛꯊꯅꯕ ꯑꯃꯗꯤ ꯃꯈꯣꯏ ꯑꯅꯤꯗꯒꯤ ꯐꯥꯒꯠꯈꯤꯕ ꯑꯣꯄꯤꯌꯝ ꯑꯗꯨꯁꯨ ꯃꯥꯡꯍꯟꯈꯤꯅꯕ ꯈꯪꯍꯟꯈꯤ ꯍꯥꯏꯅꯁꯨ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯅ, ꯁꯛꯈꯪꯗꯕꯁꯤꯡꯅ GMTꯒꯤ ꯏꯟꯚꯦꯁꯇꯔ ꯁꯥꯏꯃꯟ ꯐꯨꯔꯝꯂꯦ꯫ ꯒ꯭ꯔꯣ ꯃꯅꯤꯄꯨꯔ ꯇꯤꯝ GMTꯗ ꯑꯦꯖꯦꯟ ꯑꯣꯏꯕ ꯍꯤꯌꯥꯡꯊꯥꯡ ꯃꯌꯥꯏ ꯂꯩꯀꯥꯏꯗꯒꯤ ꯋꯥꯡꯈꯩꯃꯌꯨꯝ ꯁꯥꯏꯃꯟ ꯁꯛꯈꯪꯗꯕ ꯃꯤꯑꯣꯏ ꯑꯍꯨꯝꯅ ꯃꯁꯥꯒꯤ ꯃꯌꯨꯝꯃꯛꯇꯗ ꯐꯨꯔꯝꯂꯦ꯫ ꯊꯧꯗꯣꯛ ꯑꯁꯤ ꯉꯁꯤ ꯄꯨꯡ 8ꯔꯣꯝ ꯇꯥꯕ ꯃꯇꯝꯗ ꯊꯣꯛꯈꯤꯕꯅꯤ꯫ ꯍꯤꯔꯝ ꯑꯁꯤꯒꯤ ꯃꯇꯥꯡꯗ ꯉꯁꯤ ꯁꯥꯏꯃꯟꯒꯤ ꯌꯨꯝꯗ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯍꯥꯏ, "ꯑꯩꯍꯥꯛꯁꯨ GMTꯒꯤ ꯏꯟꯚꯦꯁꯇꯔ ꯑꯣꯏꯕꯅꯤ꯫ ꯑꯩꯍꯥꯛꯀꯤ ꯃꯈꯥꯗ ꯌꯥꯎꯈꯤꯕ ꯏꯟꯚꯦꯁꯇꯔꯁꯤꯡꯅ GMTꯒꯤ ꯐꯥꯎꯟꯗꯔ ꯃꯥꯏꯀꯦꯜꯅ ꯂꯣꯠꯈ꯭ꯔꯕꯅꯤꯅ ꯁꯦꯜꯁꯤꯡ ꯑꯗꯨ ꯑꯩꯉꯣꯟꯗ ꯁꯤꯡꯒꯗꯕꯅꯤ" ꯍꯥꯏꯕꯒ ꯂꯣꯏꯅꯅ ꯑꯀꯟꯕ ꯋꯥꯍꯩ ꯋꯥꯇꯥ ꯁꯤꯖꯤꯟꯅꯗꯨꯅ ꯐꯨꯔꯝꯕꯅꯤ ꯍꯥꯏꯔꯤ꯫ ꯑꯁꯤꯒꯨꯝꯕ ꯊꯧꯗꯣꯛ ꯑꯁꯤ ꯃꯈꯥ ꯇꯥꯅ ꯊꯣꯛꯇ꯭ꯔꯤꯉꯩꯗ ꯃꯥꯏꯀꯦꯜ ꯃꯁꯥꯅ ꯊꯣꯛꯂꯛꯇꯨꯅ ꯀꯔꯤ ꯇꯧꯁꯤꯒꯦ ꯍꯥꯏꯕꯗꯨ ꯑꯩꯈꯣꯏ ꯄꯨꯟꯅ ꯇꯥꯊꯣꯛ ꯇꯥꯁꯤꯟ ꯇꯧꯃꯤꯟꯅꯁꯤ꯫ ꯃꯥꯏꯀꯦꯜꯅ ꯊꯣꯛꯂꯛꯇꯨꯅ ꯏꯟꯚꯦꯁꯇꯔꯁꯤꯡꯒꯤ ꯃꯇꯦꯡ ꯄꯥꯡꯕꯤꯌꯨ꯫ ꯍꯤꯔꯝ ꯑꯁꯤꯒꯤ ꯃꯇꯥꯡꯗ ꯂꯩꯉꯥꯛꯅꯁꯨ ꯀꯔꯤ ꯊꯕꯛ ꯂꯧꯈꯠꯄ ꯌꯥꯕꯒꯦ ꯍꯥꯏꯕꯗꯨ ꯃꯤꯠꯌꯦꯡ ꯆꯪꯕꯤꯌꯨ ꯍꯥꯏꯅꯁꯨ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯗꯅ, ꯆꯤꯡꯈꯩꯉꯥꯟꯕꯤ ꯃꯤꯁꯤꯒꯤ ꯄꯣꯁꯠꯃꯣꯔꯇꯦꯝꯒꯤ ꯔꯤꯄꯣꯔꯠ ꯐꯪꯕꯗꯒꯤ ꯑꯁꯤꯕ ꯍꯛꯆꯥꯡ ꯂꯧꯈ꯭ꯔꯦ꯫ ꯏꯆꯥꯅꯨꯄꯤ ꯆꯤꯡꯈꯩ ꯏꯃꯨꯡ ꯃꯅꯨꯡꯅ ꯍꯨ ꯄꯤꯖꯔꯒ ꯍꯥꯠꯄꯅꯤ ꯍꯥꯏꯕ ꯈꯪꯂꯦ꯫ ꯃꯔꯥꯜ ꯂꯩꯕꯁꯤꯡ ꯊꯧꯔꯤ ꯌꯥꯟꯕꯗ ꯅꯠꯇꯅ ꯊꯥꯡꯅ ꯌꯥꯜꯂꯒ ꯍꯥꯠꯂꯨ, ꯁꯟꯖꯤꯠ꯫ ꯍꯧꯈꯤꯕ ꯑꯦꯄ꯭ꯔꯤꯜꯒꯤ ꯆꯩꯆꯠ 21ꯗ ꯂꯩꯈꯤꯗ꯭ꯔꯕꯤ ꯁꯃꯣꯝ ꯅꯤꯉꯣꯜ ꯆꯤꯡꯈꯩꯉꯥꯟꯕꯤ ꯄꯣꯁꯠꯃꯣꯔꯇꯦꯝ ꯇꯧꯕꯒꯤ ꯔꯤꯄꯣꯔꯠ ꯄꯤꯔꯛꯄꯗꯒꯤ JAC ꯑꯃꯁꯨꯡ ꯏꯃꯨꯡ ꯃꯅꯨꯡꯅ ꯉꯁꯤ ꯔꯤꯝꯁꯀꯤ ꯃꯣꯔꯒꯇ ꯃꯌꯨꯝꯗ ꯑꯔꯣꯏꯕ ꯃꯊꯧ ꯃꯉꯝ ꯄꯥꯡꯊꯣꯛꯅꯕ ꯄꯨꯊꯈ꯭ꯔꯦ꯫ ꯃꯁꯤꯒꯤ ꯃꯇꯥꯡꯗ JACꯒꯤ ꯀꯟꯚꯦꯅꯔ ꯂꯧꯀ꯭ꯔꯥꯛꯄꯝ ꯑꯃꯔꯅ ꯄꯥꯎꯆꯦ ꯑꯁꯤꯗ ꯍꯥꯏ, ꯃꯤꯁꯤ ꯑꯁꯤꯒꯤ ꯃꯇꯥꯡꯗ ꯑꯆꯨꯝꯕ ꯄꯨꯊꯣꯛꯅꯕ ꯍꯣꯠꯅꯕꯗ ꯉꯥꯡꯉꯟ ꯂꯥꯎꯅꯕ ꯀꯌꯥ ꯊꯣꯛꯈꯤ꯫ ꯇꯨꯡꯗ ꯑꯩꯈꯣꯏ ꯄꯨꯟꯅ ꯍꯣꯠꯅꯃꯤꯟꯅꯗꯨꯅ ꯃꯤꯁꯤ ꯑꯁꯤꯒꯤ ꯑꯆꯨꯝꯕ ꯄꯨꯊꯣꯛꯅꯕ ꯀꯟꯅ ꯍꯣꯠꯅꯈꯤ꯫ ꯂꯣꯏꯅꯅ ꯃꯌꯥꯡ ꯏꯝꯐꯥꯜ ꯄꯨꯂꯤꯁꯅ ꯀꯟꯅ ꯍꯣꯠꯅꯕꯤꯕꯗꯒꯤ ꯑꯆꯨꯝꯕ ꯐꯪꯂꯦ꯫ ꯁꯤꯡꯈꯩꯅ ꯂꯩꯈꯤꯗꯕꯁꯤꯗ ꯃꯉꯣꯟꯗ ꯍꯨ ꯄꯤꯖꯕ ꯍꯨꯒꯤ ꯄꯣꯠꯁꯛ ꯌꯥꯎꯔꯝꯂꯦ ꯍꯥꯏꯕ ꯄꯣꯁꯠꯃꯣꯔꯇꯦꯝꯒꯤ ꯔꯤꯄꯣꯔꯠ ꯑꯁꯤꯗ ꯌꯥꯎꯔꯦ꯫ ꯃꯔꯝ ꯑꯗꯨꯅ ꯃꯔꯥꯜ ꯂꯩꯕꯁꯤꯡ ꯑꯥꯏꯟꯒꯤ ꯆꯞ ꯆꯥꯕ ꯆꯩꯔꯥꯛ ꯐꯪꯅꯕ ꯍꯣꯠꯅꯕꯗ IOꯅ ꯍꯧꯖꯤꯛ ꯄꯥꯜꯂꯤꯕ ꯑꯦꯛ ꯑꯁꯤꯗꯒꯤ ꯍꯦꯟꯅ ꯀꯟꯕ ꯑꯦꯛ ꯑꯃ ꯄꯥꯟꯗꯨꯅ ꯃꯔꯤ ꯂꯩꯅꯕꯁꯤꯡꯅ ꯃꯤꯁꯤ ꯑꯁꯤꯗ ꯆꯦꯟꯅꯔꯤꯕꯁꯤꯡ ꯍꯦꯟꯅ ꯀꯟꯕ ꯆꯩꯔꯥꯛ ꯄꯤꯕꯤꯅꯕ ꯑꯄꯤꯜ ꯇꯧꯈꯤ꯫ ꯂꯩꯈꯤꯗ꯭ꯔꯕꯤ ꯁꯤꯡꯈꯩꯉꯥꯟꯕꯤꯒꯤ ꯑꯄꯣꯛꯄ ꯀꯛꯆꯤꯡ ꯗꯤꯁꯇ꯭ꯔꯤꯛꯀꯤ ꯑꯔꯣꯡ ꯈꯨꯟꯖꯥꯎꯗꯒꯤ ꯁꯟꯖꯤꯠꯅ ꯍꯥꯏ, ꯍꯧꯖꯤꯛ ꯄꯣꯁꯠꯃꯣꯔꯇꯦꯝꯒꯤ ꯔꯤꯄꯣꯔꯠ ꯐꯪꯂꯦ, ꯑꯗꯨꯕꯨ ꯏꯆꯥꯒꯤ ꯃꯤꯁꯤ ꯑꯁꯤꯗ ꯇꯣꯉꯥꯟ ꯇꯣꯉꯥꯟꯕ ꯃꯔꯥꯜ ꯀꯌꯥ ꯁꯤꯖꯤꯟꯅꯈꯤ꯫ ꯃꯁꯤꯗ ꯆꯤꯐ ꯃꯤꯅꯤꯁꯇꯔꯅ ꯑꯍꯦꯟꯕ ꯃꯤꯠꯌꯦꯡ ꯆꯪꯕꯤꯗꯨꯅ ꯃꯤꯍꯥꯠꯄꯗ ꯆꯦꯟꯅꯔꯤꯕ ꯃꯤꯑꯣꯏ ꯈꯨꯗꯤꯡꯃꯛ ꯍꯦꯡ ꯇꯧꯕꯒ ꯂꯣꯏꯅꯅ ꯊꯥꯡ ꯌꯥꯟꯗꯨꯅ ꯍꯥꯠꯄꯤꯌꯨ꯫ ꯃꯤꯁꯤ ꯑꯁꯤꯗ ꯃꯅꯦꯝꯕꯣꯛ ꯀꯥꯃꯤꯅꯤ ꯅꯤꯡꯊꯧꯖꯝ, ꯁꯤꯡꯈꯩꯉꯥꯟꯕꯤꯒꯤ ꯃꯄꯨꯔꯣꯏꯕ ꯕꯤꯖꯥꯟꯗꯣ ꯌꯥꯎꯅ ꯏꯃꯨꯡ ꯃꯅꯨꯡꯒꯤ ꯃꯤꯑꯣꯏ ꯄꯨꯝꯅꯃꯛ ꯆꯦꯟꯅꯩ꯫ ꯃꯈꯣꯏꯅ ꯏꯆꯥꯅꯨꯄꯤꯕꯨ ꯁꯥꯔꯩ ꯍꯧꯏ ꯍꯥꯏꯖꯤꯜꯂꯒ ꯃꯤꯁꯤ ꯑꯁꯤ ꯅꯝꯁꯤꯟꯅꯅꯕ ꯍꯣꯠꯅꯈꯤꯕꯅꯤ ꯍꯥꯏꯅꯁꯨ ꯄꯥꯎꯁꯤꯅ ꯐꯣꯡꯗꯣꯛꯈꯤ꯫ ꯑꯇꯣꯞꯄ ꯄꯥꯎ ꯑꯃꯗꯅ ꯒꯥꯔꯤꯒꯤ ꯃꯤꯑꯣꯏꯁꯤꯡ ꯄꯨꯂꯤꯁꯅ ꯂꯝꯕꯤꯒꯤ ꯑꯍꯣꯕ ꯃꯈꯨꯜꯁꯤꯡ ꯃꯦꯟꯁꯤꯟꯈ꯭ꯔꯦ꯫ ꯃꯅꯤꯄꯨꯔꯒ ꯅꯥꯒꯥꯂꯦꯟꯒꯤ ꯃꯔꯛꯇ ꯑꯃꯠꯇ ꯉꯥꯏꯔꯕ ꯐꯥꯎꯅꯐꯝ ꯑꯣꯏꯔꯤꯕ ꯃꯥꯎ ꯒꯦꯠꯇ ꯂꯩꯕ RCC ꯕ꯭ꯔꯤꯖꯀꯤ ꯃꯅꯤꯡ ꯃꯃꯥꯡꯗ ꯂꯩꯔꯤꯕ ꯑꯦꯄ꯭ꯔꯣꯆ ꯔꯣꯗꯁꯤꯡꯗ ꯂꯩꯔꯤꯕ ꯑꯍꯣꯕ ꯃꯈꯨꯜꯁꯤꯡ ꯌꯥꯝꯅ ꯃꯑꯣꯡ ꯇꯥꯗꯅ ꯒꯥꯔꯤꯅꯆꯤꯡꯕ ꯂꯣꯡꯕ ꯌꯥꯕꯒꯤ ꯐꯤꯕꯝꯗ ꯂꯩꯔꯝꯕꯗꯨ ꯉꯁꯤ ꯃꯅꯤꯄꯨꯔ ꯗ꯭ꯔꯥꯏꯚꯔꯁ ꯑꯦꯁꯣꯁꯤꯌꯦꯁꯟ ꯑꯃꯁꯨꯡ ꯁꯦꯅꯥꯄꯇꯤ ꯗꯤꯁꯇ꯭ꯔꯤꯛ ꯇ꯭ꯔꯛꯁ ꯑꯣꯅꯔꯁ ꯑꯦꯁꯣꯁꯤꯌꯦꯁꯟꯒꯤ ꯀꯥꯡꯕꯨꯅ ꯑꯆꯪꯕ ꯄꯣꯠꯂꯝ ꯆꯩꯔꯝꯁꯤꯡ ꯄꯨꯊꯣꯛꯂꯒ ꯃꯥꯎ ꯄꯨꯂꯤꯁ ꯁ꯭ꯇꯦꯁꯟꯒꯤ ꯀꯥꯡꯕꯨꯒ ꯂꯣꯏꯅꯅ ꯁꯦꯝꯖꯤꯟ ꯁꯥꯖꯤꯟꯈ꯭ꯔꯦ ꯍꯥꯏꯅ ꯃꯅꯤꯄꯨꯔ ꯗ꯭ꯔꯥꯏꯚꯔꯁ ꯑꯦꯁꯣꯁꯤꯌꯦꯁꯟ, MDAꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯔꯣꯗ ꯔꯤꯄꯤꯌꯔꯤꯡꯒꯤ ꯈꯣꯡꯆꯠ ꯑꯗꯨꯗ ꯍꯧꯖꯤꯛ ꯂꯩꯔꯤꯕ ꯐꯥꯎꯅꯐꯝ ꯑꯣꯏꯔꯤꯕ RCC bridge ꯑꯁꯤꯒꯤ ꯐꯤꯕꯝ ꯌꯥꯝꯅ ꯊꯤꯅ ꯁꯣꯛꯄ ꯊꯦꯡꯅꯔꯛꯈꯤ ꯑꯃꯁꯨꯡ ꯑꯊꯨꯕ ꯃꯇꯝꯗ ꯁꯦꯝꯖꯤꯟ ꯁꯥꯖꯤꯟꯗ꯭ꯔꯕꯗꯤ ꯇꯠꯈꯤꯗꯨꯅ ꯃꯅꯤꯄꯨꯔ ꯑꯃꯁꯨꯡ ꯅꯥꯒꯥꯂꯦꯟ ꯐꯥꯎꯅꯗꯗꯨꯅ ꯃꯅꯤꯄꯨꯔꯒꯤ ꯌꯥꯝꯅ ꯃꯔꯨ ꯑꯣꯏꯔꯕ ꯏꯝꯐꯥꯜ ꯗꯤꯃꯥꯄꯨꯔ ꯔꯣꯗ NH 39 ꯑꯃꯗꯤ 2 ꯂꯝꯕꯤ ꯑꯁꯤ ꯏꯟꯗꯤꯌꯥꯒꯤ ꯃꯐꯝ ꯑꯇꯩꯒ ꯐꯥꯎꯅꯕ ꯌꯥꯗꯕꯒꯤ ꯐꯤꯕꯝꯗ ꯂꯩꯍꯧꯔꯦ꯫ ꯃꯔꯝ ꯑꯗꯨꯅ ꯍꯥꯏꯔꯤꯕ ꯕ꯭ꯔꯤꯖ ꯑꯁꯤ NHIDCLꯅ ꯑꯊꯨꯕ ꯃꯇꯝꯗ ꯃꯤꯠꯌꯦꯡ ꯆꯪꯕꯤꯗꯨꯅ ꯁꯦꯝꯖꯤꯟ ꯁꯥꯖꯤꯟꯕꯤꯅꯕ ꯑꯣꯔꯒꯅꯥꯏꯖꯦꯁꯟ ꯑꯅꯤꯒꯤ ꯃꯥꯏꯀꯩꯗꯒꯤ ꯑꯄꯤꯜ ꯇꯧꯔꯛꯄꯒ ꯂꯣꯏꯅꯅ ꯃꯅꯤꯄꯨꯔ ꯂꯩꯉꯥꯛꯅꯁꯨ ꯃꯔꯤ ꯂꯩꯅꯕ ꯑꯣꯊꯣꯔꯤꯇꯤꯁꯤꯡꯗ ꯑꯊꯨꯕ ꯃꯇꯝꯗ ꯁꯦꯝꯖꯤꯟꯕꯤꯅꯅꯕ ꯑꯄꯤꯜ ꯇꯧꯔꯛꯂꯤ꯫ ꯑꯃꯔꯣꯝꯗ ꯑꯇꯣꯞꯄ ꯄꯥꯎ ꯑꯃꯅ ꯑꯀꯟꯕ ꯅꯣꯡꯂꯩ ꯅꯨꯡꯁꯤꯠꯅ ꯏꯝꯐꯥꯜ ꯒ꯭ꯔꯨꯞ ꯁꯦꯟꯇꯔꯗ ꯆꯥꯎꯅ ꯑꯃꯥꯡ ꯑꯇꯥ ꯊꯣꯛꯍꯟꯈ꯭ꯔꯦ꯫ ꯊꯥ ꯑꯁꯤꯒꯤ ꯆꯩꯆꯠ 3ꯗ ꯊꯣꯛꯈꯤꯕ ꯑꯀꯟꯕ ꯅꯣꯡꯂꯩ ꯅꯨꯡꯁꯤꯠꯅ ꯏꯝꯐꯥꯜꯒꯤ ꯒ꯭ꯔꯨꯞ ꯁꯦꯟꯇꯔꯗ ꯆꯥꯎꯅ ꯑꯃꯥꯡ ꯑꯇꯥ ꯊꯣꯛꯍꯟꯈ꯭ꯔꯦ ꯍꯥꯏꯅ ꯒ꯭ꯔꯨꯞ ꯁꯦꯟꯇꯔ CRPF ꯏꯝꯐꯥꯜꯒꯤ ꯄꯕ꯭ꯂꯤꯛ ꯔꯤꯂꯦꯁꯟ ꯑꯣꯐꯤꯁꯔꯅ ꯊꯣꯛꯄ ꯆꯦꯔꯣꯜ ꯑꯃꯅ ꯍꯥꯏꯔꯤ꯫ ꯑꯀꯟꯕ ꯅꯣꯡꯂꯩ ꯅꯨꯡꯁꯤꯠ ꯑꯗꯨꯅ ꯃꯔꯝ ꯑꯣꯏꯗꯨꯅ ꯒ꯭ꯔꯨꯞ ꯁꯦꯟꯇꯔ ꯑꯁꯤꯒꯤ ꯑꯆꯧꯕ ꯎ ꯄꯥꯝꯕꯤ 37 ꯑꯃꯥꯡ ꯑꯇꯥ ꯊꯣꯛꯍꯟꯈꯤꯕꯒ ꯂꯣꯏꯅꯅ ꯏꯁꯤꯡ ꯑꯃꯗꯤ ꯏꯂꯦꯛꯇ꯭ꯔꯤꯁꯤꯇꯤ ꯁꯄ꯭ꯂꯥꯏꯁꯨ ꯂꯦꯞꯈꯤ꯫ ꯀꯦꯟꯗ꯭ꯔ ꯕꯤꯗ꯭ꯌꯥꯂꯌꯒꯤ ꯔꯨꯐꯁꯤꯡ, ꯐꯦꯃꯤꯂꯤ ꯍꯣꯝꯒꯤ ꯔꯨꯐꯁꯤꯡ, ꯍꯣꯁꯄꯤꯇꯥꯜꯒꯤ ꯋꯥꯜꯁꯤꯡ ꯑꯃꯗꯤ ꯇꯦꯝꯄꯜꯒꯤ ꯇꯣꯏꯂꯦꯠꯁꯤꯡꯁꯨ ꯑꯃꯥꯡ ꯑꯇꯥ ꯊꯣꯛꯈꯤ꯫ ꯂꯝꯕꯤꯁꯤꯡꯁꯨ ꯆꯠꯊꯣꯛ ꯆꯠꯁꯤꯟ ꯌꯥꯍꯟꯈꯤꯗꯦ꯫ ꯒ꯭ꯔꯨꯞ ꯁꯦꯟꯇꯔꯒꯤ DIG Madan ꯀꯨꯃꯥꯔꯅ ꯑꯈꯟꯅꯕ ꯗ꯭ꯔꯥꯏꯚ ꯑꯃ ꯆꯠꯊꯗꯨꯅ ꯏꯁꯤꯡ ꯑꯃꯗꯤ ꯏꯂꯦꯛꯇ꯭ꯔꯤꯁꯤꯇꯤ ꯁꯄ꯭ꯂꯥꯏꯒꯤꯗꯃꯛ ꯈꯨꯗꯛꯀꯤ ꯑꯣꯏꯕ ꯊꯕꯛ ꯄꯥꯏꯈꯠꯈꯤ ꯍꯥꯏꯅꯁꯨ ꯄꯥꯎꯁꯤꯅ ꯄꯜꯂꯛꯂꯤ꯫ ꯂꯣꯏꯁꯤꯜꯂꯛꯄ ꯑꯣꯏꯅ ꯃꯄꯥꯟ ꯂꯝꯒꯤ ꯑꯣꯏꯕ ꯄꯥꯎ ꯑꯃꯅ, ꯇꯥꯂꯤꯕꯥꯟꯅ ꯅꯨꯄꯤꯗ ꯗ꯭ꯔꯥꯏꯚꯤꯡ ꯂꯥꯏꯁꯦꯟꯁ ꯄꯤꯕꯗ ꯑꯊꯤꯡꯕ ꯊꯝꯈ꯭ꯔꯦ꯫ ꯑꯐꯒꯥꯅꯤꯁꯇꯥꯟꯒꯤ ꯇꯥꯂꯤꯕꯥꯟ ꯂꯩꯉꯥꯛꯅ ꯅꯨꯄꯤꯁꯤꯡ ꯑꯃꯗꯤ ꯂꯦꯟꯂꯣꯛ ꯀꯟꯇ꯭ꯔꯤꯒꯤ ꯑꯇꯣꯞꯄ ꯄ꯭ꯔꯣꯚꯤꯟꯁꯁꯤꯡꯗ ꯗ꯭ꯔꯥꯏꯚꯤꯡ ꯂꯥꯏꯁꯦꯟꯁ ꯄꯤꯕꯗ ꯑꯊꯤꯡꯕ ꯊꯝꯖꯤꯟꯈ꯭ꯔꯦ꯫ ꯀꯥꯕꯨꯜ ꯌꯥꯎꯅ ꯃꯔꯨꯑꯣꯏꯕ ꯁꯤꯇꯤ ꯈꯔꯗ ꯒꯥꯔꯤ ꯊꯧꯗꯨꯅ ꯂꯥꯛꯄ ꯑꯐꯒꯥꯅꯤꯁꯇꯥꯟ ꯅꯨꯄꯤꯁꯤꯡꯗ ꯇꯥꯂꯤꯕꯥꯟꯅ ꯑꯀꯟꯕ ꯃꯤꯠꯌꯦꯡ ꯆꯪꯕ ꯍꯧꯈ꯭ꯔꯕ ꯃꯇꯨꯡ ꯑꯊꯤꯡꯕ ꯑꯁꯤ ꯊꯝꯖꯤꯜꯂꯛꯈꯤꯕꯅꯤ꯫ ꯍꯧꯖꯤꯛ ꯑꯐꯒꯥꯅꯤꯁꯇꯥꯟꯒꯤ ꯍ꯭ꯌꯨꯃꯦꯟ ꯔꯥꯏꯠ ꯁꯤꯆꯨꯋꯦꯁꯟ ꯑꯁꯤ ꯍꯧꯈꯤꯕ ꯆꯍꯤꯗ ꯇꯥꯂꯤꯕꯥꯟꯅ ꯁꯛꯇꯤ ꯑꯃꯨꯛ ꯍꯟꯅ ꯄꯥꯏꯔꯛꯈꯤꯕꯗꯒꯤ ꯍꯧꯅ ꯍꯦꯟꯅ ꯐꯤꯕꯝ ꯁꯣꯛꯆꯤꯜꯂꯛꯂꯤ꯫ ꯀ꯭ꯂꯥꯁ 6ꯀꯤ ꯃꯊꯛꯇ ꯂꯩꯕ ꯅꯨꯄꯤ ꯃꯍꯩꯔꯣꯏꯁꯤꯡꯅ ꯁ꯭ꯀꯨꯜ ꯀꯥꯕꯗ ꯑꯊꯤꯡꯕ ꯊꯝꯕꯒ ꯂꯣꯏꯅꯅ ꯅꯨꯄꯤꯁꯤꯡꯅ ꯇ꯭ꯔꯤꯞꯁꯤꯡ ꯃꯊꯟꯇ ꯂꯧꯕ ꯌꯥꯍꯟꯈꯤꯗ꯭ꯔꯦ꯫ ꯑꯅꯧꯕ ꯂꯩꯉꯥꯛ ꯑꯁꯤꯅ ꯅꯨꯄꯤꯁꯤꯡꯒꯤ ꯍꯛ ꯃꯠꯄꯒꯤ ꯄꯥꯎꯁꯤꯡ ꯂꯩꯔꯤ꯫ ꯇꯥꯂꯤꯕꯥꯟꯁꯤꯡꯅ ꯑꯐꯒꯥꯅꯤꯁꯇꯥꯟ ꯈꯨꯗꯨꯝ ꯆꯟꯁꯤꯜꯂꯕ ꯃꯇꯨꯡꯗ ꯅꯨꯄꯤꯁꯤꯡꯒꯤ ꯃꯊꯛꯇ ꯊꯝꯂꯛꯈꯤꯕ ꯑꯊꯤꯡꯕ ꯈꯔ ꯍꯥꯏꯔꯒꯗꯤ, ꯍꯧꯈꯤꯕ ꯃꯥꯔꯆ 23ꯗ ꯑꯐꯒꯥꯅꯤꯁꯇꯥꯟꯒꯤ ꯃꯐꯝ ꯁꯤꯟꯕ ꯊꯨꯡꯅ ꯅꯨꯄꯤꯁꯤꯡꯒꯤ ꯁꯦꯀꯦꯟꯗꯔꯤ ꯀ꯭ꯂꯥꯁꯀꯤ ꯁ꯭ꯀꯨꯜꯁꯤꯡ ꯊꯤꯡꯖꯤꯟꯈꯤ꯫ ꯂꯣꯏꯅꯅ ꯅꯨꯄꯤꯁꯤꯡꯅ ꯒꯣꯚꯔꯟꯃꯦꯟꯠ ꯑꯣꯐꯤꯁꯁꯤꯡ, ꯕꯦꯡꯛ, ꯃꯤꯗꯤꯌꯥ ꯀꯝꯄꯅꯤ ꯑꯃꯗꯤ ꯑꯇꯣꯞꯄ ꯊꯕꯛ ꯇꯧꯐꯝ ꯃꯐꯝꯁꯤꯡꯗ ꯅꯨꯄꯤꯁꯤꯡꯅ ꯍꯛꯊꯦꯡꯅꯅ ꯊꯕꯛ ꯁꯨꯕꯗ ꯑꯊꯤꯡꯕ ꯊꯝꯈꯤ꯫ ꯇꯥꯂꯤꯕꯥꯟꯒꯤ ꯁꯦꯅꯤꯌꯔ ꯐꯤꯒꯔ ꯑꯃ ꯑꯣꯏꯔꯤꯕ ꯋꯥꯍꯤꯗꯨꯂꯥ ꯍꯃꯤꯅ ꯐꯣꯡꯗꯣꯛꯈꯤꯕꯗ, ꯇꯥꯂꯤꯕꯥꯟ ꯂꯩꯉꯥꯛꯅ ꯁꯔꯤꯌꯥ ꯂꯣ ꯃꯄꯨꯡ ꯆꯠꯅꯍꯜꯂꯒꯅꯤ ꯍꯥꯏꯔꯗꯨꯅ ꯅꯨꯄꯤꯁꯤꯡꯅ ꯅꯨꯄꯥꯁꯤꯡꯒ ꯂꯣꯏꯅꯅ ꯊꯕꯛ ꯁꯨꯃꯤꯟꯅꯔꯣꯏꯗꯕꯅꯤ ꯍꯥꯏꯈꯤ꯫ ꯑꯃꯔꯣꯝꯗ, ꯃꯃꯥꯡ ꯆꯍꯤꯒꯤ ꯗꯤꯁꯦꯝꯕꯔ ꯊꯥꯗ ꯇꯥꯂꯤꯕꯥꯟꯅ ꯊꯣꯛꯈꯤꯕ ꯌꯥꯊꯪ ꯑꯃꯅ ꯅꯨꯄꯤꯁꯤꯡꯅ ꯑꯔꯥꯞꯄ ꯃꯐꯝꯁꯤꯡꯗ ꯆꯠꯊꯣꯛ ꯆꯠꯁꯤꯟ ꯇꯧꯒꯦ ꯍꯥꯏꯔꯕꯗꯤ ꯃꯈꯣꯏ ꯃꯈꯣꯏꯒꯤ ꯈ꯭ꯋꯥꯏꯗꯒꯤ ꯅꯛꯅꯕ ꯅꯨꯄꯥꯁꯤꯡꯅ ꯉꯥꯛ ꯁꯦꯟꯗꯨꯅ ꯆꯠꯂꯕ ꯃꯇꯝꯗꯨꯗ ꯑꯌꯥꯕ ꯄꯤꯒꯅꯤ ꯍꯥꯏꯔꯤ꯫ ꯂꯣꯏꯅꯅ ꯒꯥꯔꯤ ꯃꯄꯨꯁꯤꯡꯅ ꯍꯤꯖꯥꯕꯁꯤꯡ ꯁꯦꯠꯄ ꯅꯨꯄꯤ ꯈꯛꯇꯃꯛ ꯒꯥꯔꯤꯗ ꯇꯣꯡꯕꯒꯤ ꯑꯌꯥꯕ ꯄꯤꯒꯗꯕꯅꯤ ꯍꯥꯏꯕ ꯑꯀꯟꯕ ꯋꯥꯐꯝ ꯊꯝꯈꯤ ꯍꯥꯏꯅ ꯄꯥꯎꯁꯤꯅ ꯃꯈꯥ ꯇꯥꯅꯁꯨ ꯄꯜꯂꯛꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ ꯑꯃꯁꯨꯡ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡꯁꯨ ꯃꯌꯥꯝꯗ ꯂꯦꯞꯄ ꯂꯩꯇꯅ ꯑꯞꯗꯦꯠ ꯄꯤꯖꯔꯛꯀꯦ꯫ And thank you.